ꯃꯤꯅꯤꯁꯇ꯭ꯔꯤ ꯑꯣꯐ ꯑꯦꯖꯨꯀꯦꯁꯟꯒꯤ ꯃꯈꯥꯗ ꯆꯥꯟꯗꯦꯜ ꯗꯤꯁꯇ꯭ꯔꯤꯛꯀꯤ ꯆꯥꯟꯗꯦꯜꯗ ꯂꯩꯕ ꯃꯍꯥ ꯌꯨꯅꯤꯌꯟ ꯒꯚꯔꯟꯃꯦꯟꯠ ꯍꯥꯌꯔ ꯁꯦꯀꯦꯟꯗꯔꯤ ꯁ꯭ꯀꯨꯜꯗ ꯙꯔꯇꯤ ꯑꯥꯕꯥ ꯖꯟꯖꯥꯇꯤꯌꯥ ꯒ꯭ꯔꯥꯝ ꯎꯠꯀꯔꯁ ꯑꯚꯤꯌꯥꯟ, DAJGUA ꯁ꯭ꯀꯤꯝꯒꯤ ꯃꯈꯥꯗ ꯁꯥꯒꯗꯕ 100 ꯕꯦꯗꯦꯗ ꯍꯣꯁꯇꯦꯜꯒꯤ ꯎꯔꯦꯞ ꯎꯌꯨꯡꯒꯤ ꯃꯥꯏꯈꯨꯝ ꯍꯥꯡꯗꯣꯛꯄꯒꯤ ꯊꯧꯔꯝ ꯉꯁꯤ ꯁ꯭ꯀꯨꯜ ꯑꯁꯤꯗ ꯄꯥꯡꯊꯣꯛꯈ꯭ꯔꯦ꯫ ꯊꯧꯔꯝ ꯑꯗꯨꯗ ꯌꯨꯅꯤꯌꯟ ꯃꯤꯅꯤꯁꯇꯔ ꯑꯣꯐ ꯑꯦꯖꯨꯀꯦꯁꯟ ꯙꯔꯃꯦꯟꯗ꯭ꯔ ꯄ꯭ꯔꯙꯥꯟꯅ ꯚꯔꯆꯨꯑꯦꯜꯒꯤ ꯈꯨꯠꯊꯥꯡꯗ ꯎꯔꯦꯞ ꯎꯌꯨꯡ ꯑꯗꯨ ꯆꯥꯟꯗꯦꯜꯒꯤ ADC Mohammad Firoz ꯈꯥꯟꯒꯤ ꯈꯨꯠꯊꯥꯡꯗ MUGHSSꯀꯤ ꯑꯦꯗꯃꯤꯅꯤꯁꯇ꯭ꯔꯦꯇꯤꯚ ꯕ꯭ꯂꯣꯛꯇ ꯃꯥꯏꯈꯨꯝ ꯍꯥꯡꯗꯣꯛꯈꯤ꯫ ꯉꯁꯤꯒꯤ ꯎꯔꯦꯞ ꯎꯌꯨꯡꯒꯤ ꯃꯥꯏꯈꯨꯝ ꯍꯥꯡꯗꯣꯛꯄꯒꯤ ꯊꯧꯔꯝ ꯑꯗꯨꯗ ꯑꯦꯖꯨꯀꯦꯁꯟ ꯏꯟꯖꯤꯅꯤꯌꯔꯤꯡ ꯋꯤꯡꯒꯤ EE I Premananda, JDO in-charge Chandel HB ꯁ꯭ꯇꯥꯔꯁꯟ ꯑꯅꯥꯜ, MUGHSSꯀꯤ ꯄ꯭ꯔꯤꯟꯁꯤꯄꯥꯜ ꯏꯟꯆꯥꯔꯖ KI ꯋꯥꯔꯁꯟ ꯑꯅꯥꯜ ꯑꯃꯗꯤ ꯁ꯭ꯀꯨꯜ ꯑꯁꯤꯒꯤ ꯂꯦꯛꯆꯔꯔ ꯑꯃꯗꯤ ꯃꯍꯩꯔꯣꯏꯁꯤꯡꯅ ꯁꯔꯨꯛ ꯌꯥꯈꯤ꯫ ꯃꯤꯅꯤꯁꯇ꯭ꯔꯤ ꯑꯣꯐ ꯇ꯭ꯔꯥꯏꯕꯦꯜ ꯑꯦꯐꯤꯌꯔꯁꯀꯤ ꯁꯦꯟꯊꯪ ꯃꯈꯥꯗ ꯁꯥꯒꯗꯕ ꯍꯣꯁꯇꯦꯜ ꯑꯁꯤ ꯑꯦꯖꯨꯀꯦꯁꯟ ꯗꯤꯄꯥꯔꯠꯃꯦꯟꯠꯀꯤ ꯏꯟꯖꯤꯅꯤꯌꯔꯤꯡ ꯋꯤꯡꯅ ꯁꯦꯝꯕ ꯁꯥꯕꯒꯤ ꯊꯕꯛ ꯑꯁꯤ ꯊꯧꯗꯥꯡ ꯂꯧꯔꯤꯕꯅꯤ꯫ ꯊꯧꯔꯝ ꯑꯗꯨꯒ ꯃꯔꯤ ꯂꯩꯅꯅ ADC Chandel Mohammad Firoz ꯈꯥꯟꯅ ꯍꯥꯏꯈꯤꯕꯗ, ꯙꯔꯇꯤ ꯑꯥꯕꯥ ꯖꯟꯖꯥꯇꯤꯌꯥ ꯒ꯭ꯔꯥꯝ ꯎꯠꯀꯔꯁ ꯑꯚꯤꯌꯥꯟ, DAJGUA ꯁ꯭ꯀꯤꯝꯒꯤ ꯃꯈꯥꯗ ꯁꯥꯒꯗꯕ 100 ꯕꯦꯗꯦꯗ ꯍꯣꯁꯇꯦꯜ ꯑꯁꯤꯗ ꯅꯨꯄꯥꯒꯤ ꯐꯃꯨꯡ 50 ꯑꯃꯗꯤ ꯅꯨꯄꯤꯒꯤ ꯐꯃꯨꯡ 50 ꯌꯥꯎꯕ ꯍꯣꯁꯇꯦꯜ ꯑꯃꯅꯤ꯫ DAJGUA scheme ꯑꯁꯤ ꯂꯩꯕꯥꯛ ꯑꯁꯤꯗ ꯂꯩꯔꯤꯕ ꯇ꯭ꯔꯥꯏꯕꯦꯜ ꯐꯨꯔꯨꯞꯀꯤ ꯆꯥꯎꯈꯠ ꯊꯧꯔꯥꯡꯒꯤꯗꯃꯛꯇ ꯁꯦꯟꯇ꯭ꯔꯦꯜ ꯂꯩꯉꯥꯛꯅ ꯍꯧꯗꯣꯛꯈꯤꯕꯅꯤ꯫ ꯍꯧꯖꯤꯛꯀꯤ ꯁ꯭ꯀꯨꯜ ꯑꯁꯤꯗ ꯍꯣꯁꯇꯦꯜ ꯑꯁꯤ ꯂꯩꯔꯕꯗꯤ ꯃꯍꯩꯔꯣꯏ ꯍꯦꯟꯅꯕ ꯁ꯭ꯀꯨꯜ ꯑꯁꯤꯗ ꯇꯝꯂꯒꯅꯤ, ꯂꯣꯏꯅꯅ ꯑꯦꯖꯨꯀꯦꯁꯅꯦꯜ ꯁꯤꯁꯇꯦꯝ ꯑꯁꯤꯁꯨ ꯐꯒꯠꯂꯒꯅꯤ ꯍꯥꯏꯈꯤ꯫ Ministry of Tribal Affairs, Government of Indiaꯒꯤ ꯃꯈꯥꯗ ꯙꯔꯇꯤ ꯑꯥꯕꯥ ꯖꯟ ꯚꯥꯒꯤꯗꯥꯔꯤ ꯑꯚꯤꯌꯥꯟ ꯍꯥꯏꯕ ꯑꯃ ꯁ꯭ꯀꯤꯝ ꯑꯃ ꯂꯩ꯫ ꯍꯥꯏꯔꯤꯕ ꯁ꯭ꯀꯤꯝ ꯑꯁꯤ ꯃꯦꯟ ꯄꯔꯄꯁꯇꯤ ꯇ꯭ꯔꯥꯏꯕꯦꯜ ꯑꯦꯔꯤꯌꯥꯁ ꯃꯈꯩꯗ ꯋꯥꯠꯍꯧꯕ, whether it may be infrastructure ꯑꯣꯏꯕ ꯌꯥꯏ, ꯇ꯭ꯔꯦꯅꯤꯡꯒꯤ ꯅꯠꯇ꯭ꯔꯒ ꯑꯦꯖꯨꯀꯦꯁꯟꯒꯤ ꯂꯝꯗ ꯁꯣꯠꯊꯍꯧꯕ ꯌꯥꯏ, ꯃꯌꯥꯝ ꯑꯃꯗꯣ ꯑꯩꯈꯣꯏ ꯃꯦꯟꯁꯤꯟꯅꯕꯒꯤꯗꯃꯛꯇ ꯁ꯭ꯀꯤꯝ ꯑꯁꯤ ꯍꯧꯗꯣꯛꯄꯅꯤ꯫ ꯃꯁꯤꯒꯤ ꯁ꯭ꯀꯤꯝ ꯑꯁꯤꯒꯤ ꯃꯈꯥꯗ there are about 17 ministry involve ꯇꯧꯕ꯫ ꯁꯤꯒꯤ ꯁ꯭ꯀꯤꯝꯁꯤ ꯑꯩꯈꯣꯏ ꯆꯥꯟꯗꯦꯜ ꯗꯤꯁꯇ꯭ꯔꯤꯛꯇꯁꯨ 2014ꯗ ꯏꯅꯣꯒ꯭ꯔꯦꯁꯟ ꯑꯃ ꯇꯧꯔꯒ ꯍꯟꯗꯛꯀꯤ ꯊꯥ ꯑꯁꯤꯗ ꯁ꯭ꯀꯨꯜ ꯁ꯭ꯀꯨꯜꯒꯤ ꯅꯠꯇ꯭ꯔꯒ ꯑꯩꯈꯣꯏ ꯚꯤꯂꯦꯖ ꯈꯔꯗ ꯆꯠꯂꯒ ꯃꯁꯤꯒꯤ ꯑꯦꯋꯦꯔꯅꯦꯁ ꯄ꯭ꯔꯣꯒ꯭ꯔꯥꯝ ꯑꯃ ꯑꯩꯈꯣꯏ ꯇꯧꯏ꯫